ꯃꯅꯤꯄꯨꯔ ꯄꯨꯂꯤꯁꯅ ꯁꯥꯐꯣꯡꯂꯛꯈꯤꯕ ꯆꯍꯤ 132ꯁꯨꯕ ꯃꯅꯤꯄꯨꯔ ꯄꯨꯂꯤꯁ ꯔꯦꯖꯤꯡ ꯗꯦꯒꯤ ꯊꯧꯔꯝ ꯉꯁꯤ ꯏꯝꯐꯥꯜꯒꯤ ꯐꯥꯔꯁ ꯁꯃꯔ ꯄꯦꯔꯦꯗ ꯒ꯭ꯔꯥꯎꯟꯗ ꯆꯤꯐ ꯃꯤꯅꯤꯁꯇꯔ, ꯀꯦꯕꯤꯅꯦꯠ ꯃꯤꯅꯤꯁꯇꯔꯁꯤꯡ, MLAꯁꯤꯡ ꯑꯃꯗꯤ ꯃꯅꯤꯄꯨꯔ ꯄꯨꯂꯤꯁꯀꯤ ꯃꯀꯣꯛ ꯊꯣꯡꯕ ꯑꯣꯐꯤꯁꯤꯌꯦꯜ, ꯆꯤꯐ ꯁꯦꯀ꯭ꯔꯦꯇꯔꯤ, ꯑꯦꯗꯤꯁꯅꯦꯜ CSꯁꯤꯡ ꯌꯥꯎꯅ ꯄꯥꯡꯊꯣꯛꯈ꯭ꯔꯦ꯫ ꯅꯨꯃꯤꯠ ꯑꯁꯤꯒꯤ ꯈꯨꯗꯣꯜ ꯑꯃ ꯑꯣꯏꯅ ꯆꯤꯐ ꯃꯤꯅꯤꯁꯇꯔꯅ ꯅꯨꯄꯤ ꯄꯨꯂꯤꯁꯁꯤꯡ ꯍꯦꯟꯅ ꯃꯄꯥꯡꯒꯜ ꯍꯦꯟꯒꯠꯅꯕ ꯍꯥꯟꯅ ꯂꯩꯔꯝꯕ ꯅꯨꯄꯤ ꯄꯨꯂꯤꯁꯀꯤ ꯕꯇꯥꯂꯤꯌꯟ ꯑꯗꯨꯒꯤ ꯃꯊꯛꯇ ꯅꯨꯄꯤ ꯄꯨꯂꯤꯁ ꯈꯛꯇꯒꯤ ꯑꯣꯏꯕ ꯕꯇꯥꯂꯤꯌꯟ ꯑꯃꯁꯨ ꯑꯊꯨꯕ ꯃꯇꯝꯗ ꯍꯥꯞꯂꯒꯅꯤ ꯑꯃꯗꯤ ꯄꯨꯂꯤꯁ ꯄꯔꯁꯅꯦꯜꯁꯤꯡꯒꯤ ꯔꯦꯁꯟ ꯃꯅꯤꯗ ꯂꯨꯄꯥ 500 ꯍꯦꯟꯒꯠꯂꯒꯅꯤ ꯍꯥꯏꯅ ꯂꯥꯎꯊꯣꯛꯈ꯭ꯔꯦ꯫ ꯐꯥꯔꯁ ꯁꯃꯔ ꯄꯦꯔꯦꯗ ꯒ꯭ꯔꯥꯎꯟꯗ ꯄꯥꯡꯊꯣꯛꯄ ꯊꯧꯔꯝ ꯑꯗꯨꯗ ꯆꯤꯐ ꯃꯤꯅꯤꯁꯇꯔꯅ ꯃꯈꯥ ꯇꯥꯅ ꯍꯥꯏ, ꯁ꯭ꯇꯦꯠ ꯁꯔꯚꯤꯁꯇ ꯆꯪꯂꯛꯂꯕꯗꯤ ꯏꯊꯅꯤꯛ ꯂꯥꯏꯟ ꯅꯠꯇ꯭ꯔꯒ ꯀꯝꯃ꯭ꯌꯨꯅꯤꯇꯤꯗ ꯕꯦꯁ ꯇꯧꯕ ꯋꯥꯈꯜꯂꯣꯟ ꯊꯥꯗꯣꯛꯇꯨꯅ ꯋꯥꯟ ꯃꯅꯤꯄꯨꯔ, ꯋꯥꯟ ꯏꯟꯗꯤꯌꯥ ꯍꯥꯏꯕ ꯋꯥꯈꯜꯂꯣꯟꯗ ꯁꯔꯚꯤꯁ ꯇꯧꯒꯗꯕꯅꯤ꯫ ꯄꯨꯂꯤꯁꯅ ꯃꯊꯧ ꯅꯤꯡꯊꯤꯅ ꯇꯧꯔꯛꯇ꯭ꯔꯕ ꯃꯇꯝꯗ ꯂꯣ ꯊꯨꯒꯥꯏꯕ ꯄꯥꯝꯕꯁꯤꯡꯅ ꯃꯅꯤꯡ ꯇꯝꯅ ꯄꯨꯂꯤꯁꯀꯤ ꯃꯍꯨꯠ ꯁꯤꯜꯂꯒ ꯂꯣ ꯊꯨꯒꯥꯏꯅꯕ ꯍꯣꯠꯅꯔꯛꯀꯅꯤ꯫ ꯄꯨꯂꯤꯁꯅ ꯅꯤꯡꯊꯤꯅ ꯊꯕꯛ ꯇꯧꯔꯕꯗꯤ ꯄꯨꯂꯤꯁꯀꯤ ꯗ꯭ꯌꯨꯇꯤ ꯀꯅꯥ ꯑꯃꯠꯇꯅ ꯃꯨꯟꯕ ꯉꯝꯂꯣꯏ꯫ ꯂꯣ ꯊꯨꯒꯥꯏꯅꯤꯡꯕꯁꯤꯡꯁꯨ ꯊꯕꯛ ꯇꯧꯕ ꯉꯝꯂꯣꯏ꯫ ꯊꯕꯛ ꯇꯧꯅꯤꯡꯗꯕꯁꯤꯡꯒꯤ ꯃꯍꯨꯠ ꯊꯕꯛ ꯇꯧꯅꯤꯡꯕꯁꯤꯡꯅ ꯃꯍꯨꯠ ꯁꯤꯜꯂꯛꯄ ꯍꯥꯏꯕꯁꯤ ꯍꯧꯅꯁꯥ ꯑꯣꯏꯕꯅ ꯄꯣꯂꯤꯇꯤꯀꯦꯜ ꯄꯥꯔꯇꯤ ꯂꯤꯗꯔ ꯑꯃꯗꯤ ꯄꯨꯂꯤꯁ ꯄꯔꯁꯅꯦꯜꯁꯤꯡꯁꯨ ꯃꯊꯧ ꯃꯁꯛ ꯈꯪꯁꯤ꯫ ꯑꯔꯤꯕ ꯃꯇꯝ ꯀꯌꯥꯒꯤ ꯃꯃꯥꯡꯗ ꯁꯦꯟꯇ꯭ꯔꯦꯜ ꯐꯣꯔꯁ ꯀꯌꯥ ꯌꯥꯎꯗꯅ ꯁ꯭ꯇꯦꯠ ꯐꯣꯔꯁꯁꯤꯡꯅ ꯏꯟꯁꯔꯖꯦꯟꯁꯤ ꯊꯦꯡꯅꯔꯝꯕ, ꯍꯧꯖꯤꯛ ꯊꯣꯛꯂꯤꯕ ꯀꯣꯟꯐ꯭ꯂꯤꯛ ꯑꯁꯤꯁꯨ ꯁꯦꯟꯇ꯭ꯔꯦꯜ ꯐꯣꯔꯁ ꯂꯥꯛꯇ꯭ꯔꯤꯉꯩꯗ ꯁ꯭ꯇꯦꯠ ꯐꯣꯔꯁꯅ ꯊꯦꯡꯅꯈꯤꯕ ꯈꯨꯗꯤꯡꯃꯛ ꯀꯥꯎꯊꯣꯛꯄ ꯆꯨꯝꯂꯣꯏ ꯍꯥꯏꯈꯤ꯫ ꯑꯗꯨ ꯁꯤꯗ ꯋꯥꯟꯁ ꯁ꯭ꯇꯦꯠꯀꯤꯗ ꯆꯪꯈ꯭ꯔꯒꯗꯤ ꯑꯩꯈꯣꯏ ꯍꯥꯏꯔꯤꯕ ꯑꯩꯈꯣꯏꯒꯤ ꯏꯊꯅꯤꯛ ꯕꯤꯂꯣꯡꯒꯤꯡꯅꯦꯁꯇꯨ ꯀꯥꯎꯊꯣꯛꯑꯀꯥꯟꯗ ꯑꯍꯥꯟꯕꯗ ꯅꯦꯁꯟꯒꯤ, "I am a Indian", ꯑꯗꯨꯒ ꯂꯣꯏꯅꯅ "ꯑꯩ ꯃꯅꯤꯄꯨꯔꯤꯅꯤ" ꯍꯥꯏꯕꯒꯤ ꯋꯥꯈꯜꯗꯨꯗ ꯑꯩꯈꯣꯏ ꯋꯥꯛ ꯇꯧꯕ, ꯑꯗꯨꯒ ꯇ꯭ꯔꯦꯅꯤꯡ ꯃꯇꯝꯗꯁꯨ ꯍꯥꯏꯔꯤꯕ ꯋꯥꯈꯜꯂꯣꯟꯁꯤꯗꯩꯗ ꯑꯩꯈꯣꯏ ꯊꯕꯛ ꯇꯧꯕ, ꯇꯝꯕꯤꯕ, ꯇꯥꯛꯄꯤꯕ ꯌꯥꯝ ꯃꯊꯧ ꯇꯥꯏ꯫ ꯌꯨꯅꯤꯐꯣꯔꯝ ꯁꯦꯠꯈ꯭ꯔꯕ ꯃꯇꯨꯡꯗ ꯑꯩꯈꯣꯏ ꯃꯤꯑꯣꯏ ꯈꯨꯗꯤꯡꯃꯛꯄꯨ ꯏꯟꯗꯤꯌꯟꯁ ꯑꯣꯏꯅ ꯎꯒꯗꯕꯅꯤ, ꯃꯤꯑꯣꯏ ꯈꯨꯗꯤꯡꯃꯛꯄꯨ ꯑꯩꯈꯣꯏ ꯃꯅꯤꯄꯨꯔꯤ ꯑꯣꯏꯅ ꯎꯒꯗꯕꯅꯤ꯫ ꯃꯥ ꯃꯅꯤꯄꯨꯔꯤꯒꯤ ꯀꯨꯀꯤ ꯑꯣꯏꯕ ꯌꯥꯏ, ꯃꯅꯤꯄꯨꯔꯤ ꯅꯥꯒꯥ ꯑꯣꯏꯕ ꯌꯥꯏ, ꯃꯅꯤꯄꯨꯔ ꯊꯥꯗꯣ ꯑꯣꯏꯕ ꯌꯥꯏ, ꯃꯅꯤꯄꯨꯔꯒꯤ ꯄꯥꯏꯇꯦ ꯑꯣꯏꯕ ꯌꯥꯏ, ꯃꯅꯤꯄꯨꯔꯤ ꯃꯩꯇꯩ ꯑꯣꯏꯕ ꯌꯥꯏ, ꯃꯅꯤꯄꯨꯔꯤ ꯄꯥꯡꯒꯜ ꯑꯣꯏꯕ ꯌꯥꯏ ꯍꯥꯏꯔꯤꯕ ꯄꯣꯠꯁꯦ ꯑꯦꯖ ꯑꯦ ꯋꯥꯟ ꯑꯣꯏꯅ ꯎꯔꯀꯥꯟꯗ ꯑꯋꯥꯔ ꯄ꯭ꯔꯥꯏꯌꯣꯔꯤꯇꯤꯁꯤ ꯀꯔꯤꯅꯣ? ꯀ꯭ꯔꯥꯏꯝ ꯊꯣꯛꯍꯟꯗꯕ, ꯃꯤꯁꯤ ꯃꯤꯅꯥ ꯊꯣꯛꯍꯟꯗꯕ, ꯂꯟ ꯊꯨꯝ ꯃꯥꯡꯍꯟꯗꯕ, ꯃꯣꯏꯕꯨ ꯄ꯭ꯔꯣꯇꯦꯛ ꯇꯧꯕ꯫ ꯄꯨꯂꯤꯁꯁꯤꯡꯅ ꯃꯊꯧ ꯐꯖꯅ ꯇꯧꯔꯛꯇꯕ ꯀꯥꯟꯗ ꯑꯇꯣꯞ ꯑꯇꯣꯞꯄ ꯃꯤꯇꯣꯞꯅ ꯑꯥꯏꯟ ꯊꯨꯒꯥꯏꯕ ꯄꯥꯝꯕ ꯀꯥꯡꯕꯨꯁꯤꯡꯅ ꯃꯗꯨꯒꯤ ꯈꯨꯗꯣꯡꯆꯥꯕ ꯂꯧꯔꯛꯏ꯫ ꯄꯨꯂꯤꯁꯁꯤꯡꯅ ꯃꯊꯧ ꯐꯖꯅ ꯇꯧꯕ ꯃꯇꯝꯗ, ꯑꯩꯈꯣꯏ ꯁꯔꯀꯥꯔꯗ ꯂꯩꯔꯤꯕ ꯑꯩꯈꯣꯏ ꯑꯃꯅ ꯐꯖꯅ ꯃꯊꯧ ꯇꯧꯕ ꯃꯇꯝꯗ, ꯄ꯭ꯔꯖꯥꯁꯤꯡꯅ ꯑꯣꯔ ꯏꯂꯤꯃꯦꯟꯠꯁꯤꯡꯅ ꯑꯩꯈꯣꯏꯗꯒꯤ ꯑꯩꯈꯣꯏꯒꯤ ꯗ꯭ꯌꯨꯇꯤꯗꯨ ꯃꯨꯟꯕ ꯉꯝꯃꯣꯏ꯫